ꯁꯨꯔꯆꯟꯗ꯭ꯔꯒ ꯕꯨꯕꯣꯇꯣꯝꯒꯤꯁꯨ ꯍꯥꯞꯄꯤꯀꯣ꯫ ꯑꯩ ꯃꯣꯏꯗ ꯌꯥꯝꯕꯤꯅꯅꯦ ꯑꯩꯈꯣꯏꯒꯤ ꯁꯨꯝ ꯑꯦꯌꯥꯔꯄꯣꯔꯠ ꯊꯦꯡꯅꯔꯛꯄꯅꯦꯀꯣ, ꯑꯩꯈꯣꯏ ꯑꯗꯨ ꯃꯅꯤꯄꯨꯔꯗꯩ ꯍꯜꯂꯛꯄꯗꯣ꯫ ꯀꯣꯏꯟꯁꯤꯗꯦꯟꯁ ꯍꯥꯏꯇꯥꯔꯦ꯫ ꯑꯗꯨꯗ ꯋꯥꯔꯤ ꯁꯥꯟꯅꯔꯦ, ꯑꯗꯨꯝ ꯐꯝ ꯐꯝꯅ ꯑꯃꯨꯛ ꯕꯣꯔꯤꯡ ꯇꯧꯕꯗꯁꯨ ꯐ꯭ꯂꯥꯏꯠꯇꯨꯁꯨ ꯁꯦꯝ ꯐ꯭ꯂꯥꯏꯠ ꯑꯣꯏꯔꯝꯃꯤꯀꯣ꯫ ꯁꯦꯝ ꯐ꯭ꯂꯥꯏꯠꯅꯤ, ꯁꯦꯝ ꯐ꯭ꯂꯥꯏꯠꯅꯤ꯫ ꯑꯗꯨꯗꯣ ꯑꯩꯈꯣꯏꯅ ꯁꯨꯝ ꯋꯥꯔꯤ ꯁꯥꯟꯅꯔꯤꯀꯥꯟꯗ ꯑꯩꯈꯣꯏꯗꯁꯨ ꯃꯣꯁ ꯋꯦꯜꯀꯝꯅꯤꯅ ꯍꯥꯏꯕ, ꯑꯩꯈꯣꯏ ꯗꯦꯜꯂꯤꯗ ꯌꯨꯝ ꯂꯩꯕꯅꯤꯅ꯫ ꯑꯗꯨꯗꯣ ꯕꯨꯅ ꯑꯃꯨꯛ ꯑꯩꯈꯣꯏꯁꯨ ꯆꯥꯛ ꯆꯥꯔꯁꯤꯅ ꯁꯤꯟꯇ ꯍꯥꯏꯈ꯭ꯔꯦꯀꯣ꯫ ꯇꯧꯔꯦ꯫ ꯑꯗꯨꯒ ꯑꯃꯨꯛ ꯀꯦꯝꯄꯔ ꯇꯥꯏ ꯈꯪꯗꯦ, ꯑꯗꯨꯕꯨ ꯑꯩꯈꯣꯏꯅꯤ ꯐꯣꯟ ꯂꯧꯅꯔꯦ, ꯄꯥꯎ ꯐꯥꯎꯅꯔꯦ, ꯑꯗꯨꯒ ꯑꯃꯨꯛ ꯑꯁꯦꯡꯕꯒꯤ ꯇꯧꯔꯦꯀꯣ, ꯆꯥꯛ ꯆꯥꯔꯤ ꯍꯥꯏꯕ, ꯆꯥꯛ ꯆꯥꯔꯅꯤ ꯉꯁꯤꯗꯤ꯫ ꯀꯩ ꯀꯩ ꯃꯊꯦꯜꯅꯣ ꯍꯥꯏꯌꯨꯗꯅ꯫ ꯀꯩꯀꯩ ꯃꯊꯦꯜ ꯇꯧꯔꯤꯅꯣ? ꯆꯤꯛꯀꯟ ꯑꯃꯅꯦ꯫ ꯆꯤꯛꯀꯟ ꯑꯃ ꯊꯣꯡꯉꯦ꯫ ꯁꯩꯔꯦꯡ ꯑꯃ ꯊꯣꯡꯉꯦ꯫ ꯁꯩꯔꯦꯡ ꯊꯣꯡꯕ꯫ ꯁꯩꯔꯦꯡ꯫ ꯁꯩꯔꯦꯡ꯫ ꯁꯩꯔꯦꯡ ꯑꯃ, ꯄꯥꯟ ꯏꯔꯣꯝꯕ ꯑꯃ꯫ ꯆꯥꯛꯍꯥꯎ ꯈꯦꯔ ꯑꯃ꯫ ꯆꯥꯛꯍꯥꯎ ꯈꯦꯔ ꯑꯃ꯫ ꯑꯁ, ꯌꯥꯝ ꯍꯥꯎꯅꯤ꯫ ꯑꯗꯨꯒꯅꯦ, ꯁ꯭ꯄꯦꯁꯦꯜ ꯀꯨꯛꯇ ꯊꯣꯡꯉꯦ ꯑꯩꯈꯣꯏꯒꯤ ꯌꯨꯝꯒꯤ ꯍꯦꯗ ꯁꯦꯐ ꯃꯃꯥꯅ꯫ ꯌꯥꯝ ꯍꯥꯎꯕꯅꯦ꯫ ꯃꯃꯥꯅ꯫ ꯑꯣꯀꯦ꯫ ꯄꯨꯄꯨꯗ ꯑꯆꯝꯕ꯫ ꯄꯨꯄꯨ ꯍꯣꯏꯅ ꯂꯩꯕꯤꯔꯛꯄꯅꯦ꯫ ꯑꯗꯨꯒꯅꯦ, ꯊꯣꯡꯕꯅ ꯑꯩꯈꯣꯏꯅ ꯊꯣꯡꯉꯦ, ꯄꯨꯄꯨꯅ ꯂꯧꯕꯤꯔꯦ꯫ ꯗꯤꯂꯤꯚꯔ ꯇꯧꯕꯤꯔꯦꯅꯦ꯫ ꯑꯗꯨꯏ ꯄꯨꯄꯨꯗꯤ ꯌꯥꯔꯦ꯫ ꯁꯨꯝ, just welcome, welcome, ꯇꯥꯃꯣ꯫ Welcome, ꯄꯨꯄꯨ꯫ ꯑꯣꯀꯦ꯫ ꯑꯝꯇ ꯂꯦꯞꯃꯤꯟꯅꯧ, ꯄꯨꯄꯨꯒ꯫ ꯕ꯭ꯂꯦꯁꯤꯡ꯫ ꯍꯣꯏ, ꯍꯣꯏ꯫ ꯅꯨꯡꯉꯥꯏ ꯌꯥꯏꯐꯕ ꯁꯨꯡꯅꯥ ꯅꯥꯗꯕ ꯑꯣꯏꯌꯨ, ꯏꯕꯦꯝꯃ꯫ ꯍꯣꯏ, ꯍꯣꯏ꯫ ꯍꯣꯏ, ꯅꯦꯛꯁ ꯄꯨꯄꯨ ꯇꯣꯝꯕꯤꯗ ꯑꯃꯨꯛ꯫ ꯄꯨꯄꯨ ꯇꯣꯝꯕꯤ ꯑꯃꯨꯛ ꯂꯥꯛꯄꯤꯔꯣ꯫ ꯑꯩꯈꯣꯏꯒꯤ ꯃꯁꯛ ꯅꯥꯏꯕ ꯄꯣꯂꯤꯇꯤꯀꯦꯜ ꯂꯤꯗꯔ ꯑꯃꯅꯤ꯫ ꯄꯨꯄꯨ ꯇꯣꯝꯕꯤ, most welcome at Licypriya House. ꯅꯨꯡꯉꯥꯏꯔꯦ, ꯑꯩꯈꯣꯏ ꯌꯨꯝꯗꯒ ꯂꯥꯛꯈꯤꯕꯁꯦ꯫ ꯏꯁꯥꯅ ꯂꯝ ꯆꯠꯄꯗꯅꯦ, ꯅꯀꯣꯛ ꯆꯤꯛꯇꯕ, ꯅꯥꯗ ꯌꯦꯛꯇꯕꯀꯣ, ꯃꯤꯌꯥꯝꯒꯤ ꯃꯇꯦꯡ ꯂꯧꯔꯒ ꯅꯪ ꯅꯤꯡꯖꯕ ꯄꯨꯝꯅꯃꯛ ꯃꯪꯒꯣꯜ ꯑꯣꯏꯖꯔꯣ, ꯃꯥꯏ ꯄꯥꯛꯄ ꯑꯣꯏꯔꯣ꯫ ꯍꯣꯏ, ꯅꯥꯀꯟ ꯅꯥꯀꯟ ꯑꯝꯇꯪ ꯂꯦꯞꯁꯦ, ꯄꯨꯟꯅ ꯒ꯭ꯔꯨꯞ ꯐꯣꯇꯣ ꯑꯝꯇ ꯀꯥꯞꯍꯧꯒꯦ, ꯃꯦꯃꯣꯔꯤ ꯑꯣꯏꯍꯧꯅꯕ꯫ ꯃꯥ ꯁ꯭ꯀꯨꯜ ꯆꯠꯄꯅꯤꯅ ꯑꯌꯨꯛꯇꯣ ꯂꯥꯛꯄꯗꯣ ꯍꯦꯛꯇ ꯐꯔꯛ ꯇꯥꯕ ꯃꯌꯥꯝꯁꯦ꯫ ꯁ꯭ꯀꯨꯜ ꯀꯥꯟꯁꯤꯗꯤ ꯐꯩꯗ, ꯅꯠꯇ꯭ꯔꯥ? ꯅꯍꯥꯟꯈꯣꯏ ꯀꯥꯂꯦꯟ ꯁꯨꯇꯤ ꯊꯥꯕ ꯏꯝꯐꯥꯜ ꯊꯣꯛꯂꯛꯄꯩ ꯋꯥꯅꯦꯕ, ꯍꯧꯖꯤꯛꯅ ꯑꯃꯨꯛ ꯊꯕꯛꯇꯣ ꯑꯃꯨꯛ ꯆꯤꯟꯈ꯭ꯔꯦ꯫ ꯑꯣꯖꯥ ꯂꯦꯡꯖꯟꯕꯤꯌꯨ, ꯆꯥꯛ ꯑꯣꯏꯅ ꯆꯪꯉꯁꯤꯔꯥ? ꯑꯣꯖꯥ, ꯆꯥꯛ ꯐꯝꯐꯝꯗ ꯑꯣꯏꯅ ꯆꯪꯉꯁꯤ, ꯍꯦꯛꯇ ꯈꯨꯠ ꯍꯥꯝꯐꯝꯁꯦ꯫ ꯑꯅꯤ, ꯃꯌꯥꯝ ꯆꯥꯛ ꯆꯥꯐꯝꯂꯣꯝꯗ ꯆꯪꯖꯔꯒꯦ꯫ ꯃꯥꯅꯦ, ꯕ꯭ꯂꯣꯒꯔ꯫ ꯍꯅꯨꯊꯪꯅ ꯕ꯭ꯂꯣꯒꯤꯡ ꯇꯧꯔꯦ, ꯑꯗꯨ ꯇꯧꯔꯦ꯫ ꯅꯍꯥ ꯈꯔ ꯑꯣꯏꯊꯣꯛꯅꯕ꯫ ꯅꯍꯥꯗꯅ ꯇꯧ ꯌꯥꯕ ꯄꯣꯟꯇꯦꯕ꯫ ꯇꯤꯀꯦꯠ ꯑꯃꯒ ꯍꯣꯇꯦꯜꯗ ꯂꯩꯍꯧꯋꯦꯕ꯫ ꯑꯣ, ꯑꯣ꯫ ꯑꯩꯈꯣꯏꯗꯤ ꯍꯌꯦꯡ ꯆꯠꯇꯧꯔꯦ꯫ ꯍꯌꯦꯡ ꯊꯣꯛꯎꯒꯦ, ꯑꯗꯨ ꯃꯍꯥꯔꯥꯁꯇ꯭ꯔꯗ ꯑꯃꯨꯛ ꯆꯠꯀꯦ꯫ ꯑꯣ, ꯐꯩ, ꯐꯩ, ꯑꯣꯖꯥ꯫ ꯃꯍꯥꯔꯥꯁꯇ꯭ꯔꯒꯤ ꯆꯤꯐ ꯃꯤꯅꯤꯁꯇꯔꯗꯣ ꯑꯗꯨꯁꯨ ꯎꯅꯔꯨꯒꯦ꯫ ꯁꯤꯕ ꯁꯦꯅꯥꯒꯤ ꯂꯤꯗꯔ ꯍꯥꯏꯇꯥꯔꯦ, ꯅꯠꯇ꯭ꯔꯥ? ꯑꯣꯖꯥ ꯇꯣꯝꯕꯤꯒꯤ ꯕꯣꯁ꯫ ꯃꯌꯥꯝ, ꯂꯤꯁꯤꯄ꯭ꯔꯤꯌꯥꯒꯤ ꯌꯨꯝꯗ ꯑꯩꯈꯣꯏꯒꯤ ꯁꯛꯅꯥꯏꯔꯕ ꯑꯣꯖꯥ ꯁꯔꯠꯆꯟꯗ꯭ꯔ, ꯃꯌꯥꯝꯅ ꯃꯁꯛ ꯈꯪꯅꯔꯕ ꯍꯥꯏꯇꯥꯔꯦ, ꯗꯤꯜꯂꯤꯒꯤ ꯌꯨꯝꯗ ꯂꯥꯛꯄꯤꯔꯤ ꯍꯧꯖꯤꯛ꯫ ꯃꯔꯨꯑꯣꯏꯅ ꯑꯣꯖꯥꯅ ꯏꯟꯖꯥꯡꯁꯨ ꯌꯥꯎꯅ ꯄꯨꯔꯛꯑꯦ ꯍꯥꯏꯇꯥꯔꯦ꯫ ꯉꯥ ꯁꯩꯔꯦꯡ ꯑꯃꯅꯦ, ꯑꯗꯒꯤ ꯑꯣꯖꯥ ꯇꯣꯝꯕꯤꯁꯨ ꯂꯥꯛꯏ, ꯃꯌꯥꯝ ꯄꯨꯟꯅ꯫ ꯑꯣꯖꯥ, ꯈꯨꯠ ꯍꯥꯝꯗꯣꯛꯑꯁꯤ, ꯆꯥꯛꯁꯤ ꯊꯦꯡꯒꯅꯤ꯫ ꯑꯁ, ꯀꯨꯏꯅ ꯊꯤꯕꯗ ꯆꯥꯕ ꯌꯥꯗꯦꯕ꯫ ꯁꯤ ꯆꯪꯕꯤꯔꯣ꯫ ꯗꯦꯇꯣꯜꯁꯨ ꯂꯩꯍꯧꯔꯕꯅꯦ꯫ ꯁꯤꯅ ꯆꯥꯛꯁꯤ ꯃꯤꯇꯩ ꯆꯦꯡ ꯂꯩꯔꯦ꯫ ꯁꯤꯅ ꯑꯩꯈꯣꯏꯒꯤ ꯈꯤꯔ, ꯁꯣꯔꯤ, ꯑꯩꯁꯦ ꯉꯥꯎꯔꯦ꯫ ꯁꯤꯅ ꯁꯩꯔꯦꯡ ꯂꯩꯔꯦ꯫ ꯁꯤꯅ ꯄꯥꯟ ꯏꯔꯣꯝꯕ, ꯊꯥꯡꯖꯤꯡꯒ꯫ ꯑꯣꯖꯥ, ꯂꯦꯡꯖꯟꯕꯤꯔꯣ꯫ ꯑꯗꯨꯗꯤ ꯈꯤꯔꯁꯤ ꯀꯗꯥꯏꯗꯒꯤ? ꯈꯤꯔ ꯌꯥꯎꯗ꯭ꯔꯤ꯫ ꯑꯗꯨꯒ ꯁꯣꯝꯗꯅ ꯄꯨꯖꯥꯔꯤ꯫ ꯄꯨꯖꯥꯔꯤ ꯉꯥꯛꯇꯅꯦ꯫ ꯈꯤꯔꯁꯤꯗ ꯂꯩꯔꯦ꯫ ꯌꯥꯝ ꯋꯥꯅ ꯍꯣꯠꯅꯕꯤꯔꯦ ꯄꯨꯖꯥꯔꯤꯁꯦ꯫ ꯄꯨꯖꯥꯔꯤ ꯃꯁꯛ ꯑꯝꯇ ꯌꯦꯡꯖꯒꯦ꯫ ꯌꯥꯔꯦ ꯏꯕꯨꯡꯉꯣ, ꯑꯩ ꯑꯩꯈꯣꯏ ꯆꯤꯆꯦꯒ ꯃꯃꯥꯒ ꯄꯨꯟꯅ ꯊꯣꯡꯃꯤꯟꯅꯩꯅꯦ꯫ Thank you, ꯊꯣꯡꯕꯤꯕꯒꯤ thank you. ꯂꯤꯁꯤꯄ꯭ꯔꯤꯌꯥ, ꯅꯪꯁꯨ ꯐꯝꯃꯨ ꯂꯥꯎ, ꯁꯤꯗ ꯄꯨꯄꯨꯒ꯫ ꯐꯝꯃꯨ, ꯁꯦ, ꯁꯦ꯫ ꯁꯣꯝꯗꯥꯏꯗ ꯂꯦꯡꯖꯜꯂꯁꯨ ꯌꯥꯏ, ꯑꯣꯖꯥ ꯍꯣꯏ꯫ ꯆꯥꯃꯁ ꯑꯃ ꯍꯥꯞꯆꯜꯂꯣꯍꯦ꯫ ꯆꯥꯃꯁꯀ ꯄꯨꯔꯛꯑꯣ꯫ ꯍꯥꯎꯕ ꯍꯥꯎꯇꯕ ꯈꯪꯗꯦ, ꯑꯣꯖꯥ ꯍꯣꯏꯅ ꯍꯥꯎꯇ꯭ꯔꯁꯨ ꯍꯥꯎꯋꯦ ꯍꯥꯏꯕꯤꯔꯗꯧꯅꯦ꯫ ꯆꯥꯛꯍꯥꯎꯒꯤ ꯈꯦꯔꯁꯦ ꯁ꯭ꯋꯥꯏꯗ ꯐꯪꯅꯕ ꯅꯠꯇꯦ꯫ ꯐꯪꯕ ꯅꯠꯇꯦ꯫ ꯆꯥꯛꯍꯥꯎ ꯈꯦꯔ ꯁ꯭ꯋꯥꯏꯗ ꯐꯪꯕ ꯅꯠꯇꯦ꯫ ꯁꯤ ꯃꯌꯥꯝꯁꯦ ꯂꯣꯏ ꯄꯨꯔꯛꯑꯦ꯫ ꯀꯤꯂꯣ 100ꯃꯨꯛ ꯄꯨꯔꯛꯑꯦ ꯏꯟꯖꯥꯡ ꯅꯥꯄꯤ꯫ ꯆꯥꯛꯍꯥꯎ ꯈꯦꯔ ꯁ꯭ꯋꯥꯏꯗ ꯐꯪꯕ ꯅꯠꯇꯦ꯫ ꯑꯗꯒꯤ ꯍꯧꯖꯤꯛ ꯏꯔꯣꯝꯕꯁꯤꯗ ꯍꯥꯞꯄꯤꯕ ꯄꯣꯠꯁꯦ, ꯁꯤꯁꯨ ꯁ꯭ꯋꯥꯏꯗ ꯐꯪꯕ ꯄꯣꯠ ꯅꯠꯇꯦ꯫ ꯇꯨꯅꯤꯡꯈꯣꯛꯇꯤ ꯂꯣꯏ ꯌꯥꯎꯔꯦ꯫ ꯎ ꯃꯣꯔꯣꯛ ꯑꯇꯦꯛꯄ꯫ ꯍꯤꯡꯒꯣꯜꯁꯨ ꯀꯣꯏꯔꯤ ꯁꯤꯗ꯫ ꯎ ꯃꯣꯔꯣꯛ, ꯑꯗꯒꯤ ꯁꯤꯗ, ꯅꯪ ꯐꯝꯃꯣ, ꯅꯪꯅ ꯁꯤꯗ ꯐꯝꯃꯣ, ꯐꯝꯃꯣ꯫ ꯑꯣꯖꯥ, ꯍꯥꯎꯇ꯭ꯔꯁꯨ ꯍꯥꯎꯋꯦꯅ ꯆꯥꯕꯤꯗꯧꯅꯤꯀꯣ꯫ ꯌꯥꯝ ꯍꯥꯎꯔꯅꯤ, ꯌꯥꯝ ꯍꯥꯎꯔꯅꯤ꯫ ꯆꯥꯕꯤ ꯍꯧꯕꯤꯔꯣ, ꯑꯣꯖꯥ꯫ ꯑꯣꯖꯥ ꯇꯣꯝꯕꯤꯅ ꯍꯧꯕꯤꯔꯁꯨ ꯌꯥꯔꯦ꯫ ꯌꯥꯔꯦ, ꯌꯥꯔꯦ꯫ ꯑꯣꯖꯥ, ꯀꯔꯝꯕꯅ ꯍꯜꯂꯤ? ꯑꯣꯖꯥ ꯇꯣꯝꯕꯤꯅ ꯈꯤꯇꯪ ꯍꯟꯒꯗ꯭ꯔꯥ, ꯑꯣꯖꯥ? ꯏꯕꯥꯅꯤꯁꯦ ꯆꯞ ꯃꯥꯟꯅꯩ꯫ ꯊꯥ ꯃꯈꯥꯏ ꯑꯃꯒꯤ ꯋꯥꯅꯤ꯫ ꯑꯗꯨ ꯏꯄꯣꯛ ꯅꯨꯃꯤꯠꯁꯨ ꯆꯞ ꯃꯥꯟꯅꯕ, ꯍꯣꯏ, ꯃꯥꯏ꯫ ꯉꯁꯤꯁꯨ ꯆꯞ ꯃꯥꯟꯅꯕ꯫ ꯉꯁꯤꯁꯨ ꯆꯞ ꯃꯥꯟꯅꯕ꯫ ꯆꯞ ꯃꯥꯟꯅꯕ ꯅꯠꯇꯦ꯫ ꯏꯄꯣꯛ ꯅꯨꯃꯤꯠꯁꯨ ꯆꯞ ꯃꯥꯟꯅꯩ, ꯉꯁꯤꯁꯨ ꯆꯞ ꯃꯥꯟꯅꯩ꯫ ꯊꯥ ꯑꯃꯒꯤ ꯃꯅꯨꯡꯗꯅꯤ ꯏꯕꯥꯅꯤ ꯄꯣꯛꯏꯁꯦ꯫ ꯆꯍꯤ ꯃꯥꯁꯨ 1997ꯗ ꯄꯣꯛꯄ꯫ ꯍꯦꯗꯀ꯭ꯋꯥꯇꯔ꯫ 1997ꯗ꯫ ꯅꯠꯇꯦ, ꯀꯩꯅꯣ ꯍꯥꯏꯔꯤꯕꯣ? 57ꯗ꯫ 57ꯅꯦ꯫ 1957꯫ 27 September 1957꯫ ꯑꯗꯨ ꯆꯍꯤ ꯑꯗꯨꯗꯤ 70 ꯁꯨꯖꯜꯂꯛꯇꯣꯔꯕ? 68꯫ 70 ꯁꯨꯖꯜꯂꯛꯇꯣꯔꯕ? ꯑꯗꯒꯤ ꯑꯩꯅ ꯏꯁꯥꯅ ꯒꯥꯔꯤ ꯊꯧꯔꯤꯅꯦ꯫ ꯑꯣ꯫ ꯑꯩꯅ 2nd October 1957꯫ ꯁꯦꯞꯇꯦꯝꯕꯔꯒ ꯑꯣꯛꯇꯣꯕꯔꯒꯁꯤ ꯊꯥ ꯑꯝꯇ ꯅꯠꯇ꯭ꯔꯣ? ꯉꯥꯏꯈꯣ, ꯉꯥꯏꯈꯣ, 2nd October. ꯑꯩꯁꯨꯅꯦ꯫ ꯁꯦ, ꯀꯩꯅꯣꯁꯦ꯫ 2nd ꯑꯣꯛꯇꯣꯕꯔꯗ ꯄꯣꯛꯏꯔꯣ ꯑꯣꯖꯥ ꯃꯣꯏꯁꯦ? ꯏꯃꯥ꯫ ꯑꯩꯁꯨ 2nd October. ꯑꯣ, 2nd October ꯉꯥꯛ ꯉꯥꯏꯔꯦ ꯁꯤꯗꯤ꯫ ꯒꯥꯟꯙꯤꯖꯤ ꯃꯄꯣꯛ ꯅꯨꯃꯤꯠꯇ ꯂꯣꯏ ꯄꯣꯛꯄ꯫ 2nd October ꯄꯣꯛꯄ ꯉꯥꯛꯇꯅꯤ ꯆꯥꯛ ꯆꯥꯔꯤ ꯃꯌꯥꯝ ꯌꯦꯡꯕꯤꯍꯧꯔꯣ꯫ ꯎ ꯃꯣꯔꯣꯛ ꯑꯇꯦꯛꯄ ꯂꯩꯀꯣ? ꯗꯥꯏꯅꯤ, ꯇꯤꯜꯍꯧꯒ ꯄꯤꯔꯛꯑꯣꯍꯦ꯫ ꯇꯤꯜꯍꯧꯒ ꯄꯤꯔꯛꯑꯣ꯫ ꯎ ꯃꯣꯔꯣꯛ ꯑꯇꯦꯛꯄ꯫ ꯇꯥꯋꯦꯜꯗꯣ, ꯇꯥꯋꯦꯜ ꯀꯥꯏ ꯊꯝꯈ꯭ꯔꯦ? ꯇꯥꯋꯦꯜ꯫ ꯇꯥꯋꯦꯜꯗꯨ ꯃꯁꯦ ꯊꯝꯃꯣ꯫ ꯑꯣꯖꯥ ꯍꯧꯕꯤꯔꯣ, ꯑꯩ ꯁꯨꯝ ꯚꯤꯗꯤꯑꯣ ꯂꯧꯒꯦ꯫ ꯍꯌꯦꯡ ꯃꯦꯃꯣꯔꯤ ꯑꯣꯏꯍꯧꯅꯕ꯫ ꯌꯥꯏ, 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 ꯁꯤ ꯂꯧꯁꯦ꯫ ꯑꯩꯅ ꯍꯧꯔꯒꯦ꯫ ꯍꯣꯏ꯫ ꯅꯠꯇꯦ, ꯅꯪ ꯑꯗꯨ ꯑꯗꯨꯝ ꯀꯥꯞꯄꯣ꯫ ꯍꯣꯏ, ꯍꯣꯏ꯫ ꯃꯌꯥꯝ ꯁ꯭ꯃꯦꯜ, ꯍꯧꯔꯁꯤꯀꯣ? ꯁ꯭ꯃꯦꯜ ꯇꯧꯔꯒꯅ ꯍꯧꯔꯁꯤ, ꯍꯧꯔꯁꯤ꯫ ꯌꯥꯝ ꯌꯥꯝ ꯍꯥꯎꯋꯤꯅ ꯅꯨꯡꯁꯤꯌꯦ꯫ ꯏꯔꯣꯝꯅ ꯐꯥ ꯇꯥꯔꯦ꯫ ꯑꯍꯟ ꯑꯣꯏꯔꯕꯅꯤꯅ ꯀꯩꯅꯣ ꯗꯥꯏꯖꯦꯁ ꯑꯣꯏꯔꯦ꯫ ꯍꯣꯏ, ꯕꯕꯥꯒꯤꯁꯨ ꯍꯦꯛ ꯊꯝꯃꯦ꯫ ꯑꯍꯜ ꯗꯨꯀꯥꯟ ꯁꯦꯟꯅꯔꯤ ꯃꯥꯅ꯫ ꯑꯗꯨ ꯃꯥꯏꯁꯨ ꯊꯛꯇ ꯌꯥꯗꯕ, ꯅꯠꯇ ꯑꯍꯤꯡ ꯇꯨꯝ ꯌꯥꯗꯦ ꯃꯥꯁꯨ꯫ ꯑꯉꯥꯡ ꯑꯗꯨꯝ ꯄꯨꯕ ꯌꯥꯏꯗ꯫ ꯑꯗ ꯀꯃꯥꯏꯅ ꯇꯧꯋꯤ ꯃꯍꯥꯎ ꯍꯥꯏꯐꯦꯠ ꯍꯥꯏꯕꯤꯌꯨ꯫ ꯃꯌꯥꯝ, ꯑꯣꯖꯥ ꯇꯣꯝꯕꯤ, ꯑꯩꯈꯣꯏꯒꯤ ꯁꯤꯕ ꯁꯦꯅꯥ ꯃꯅꯤꯄꯨꯔ ꯌꯨꯅꯤꯠꯀꯤ ꯄ꯭ꯔꯁꯤꯗꯦꯟ꯫ ꯑꯩꯈꯣꯏꯒꯤ ꯑꯣꯖꯥ ꯁꯔꯠꯆꯟꯗ꯭ꯔ꯫ ꯕ꯭ꯂꯣꯛꯁꯦ ꯃꯈꯥ ꯆꯠꯊꯖꯔꯛꯀꯦ ꯃꯌꯥꯝ꯫ ꯁꯤꯅ ꯆꯥꯛꯍꯥꯎ ꯈꯦꯔꯅꯤ ꯃꯌꯥꯝ꯫ ꯑꯣꯖꯥ, ꯃꯍꯥꯎ ꯀꯃꯥꯏꯅ ꯇꯧꯒꯦ ꯍꯥꯏꯐꯦꯠꯇ ꯍꯥꯏꯕꯤꯌꯨ꯫ ꯌꯥꯝ ꯍꯥꯎꯋꯦ, ꯌꯥꯝ ꯍꯥꯎꯋꯦ꯫ ꯍꯥꯎꯕꯁꯨ ꯍꯥꯎꯋꯦ, ꯆꯥꯛ ꯃꯆꯥ ꯑꯃ ꯊꯣꯡꯕꯁꯦ꯫ ꯌꯥꯝ ꯍꯥꯎꯔꯦ, ꯌꯥꯝ ꯍꯥꯎꯔꯦ꯫ ꯍꯥꯎꯋꯦ, ꯌꯥꯝ꯫ ꯁꯔꯦꯡꯁꯨ ꯐꯥꯁ ꯇꯥꯔꯦ, ꯏꯔꯣꯝꯁꯨ ꯐꯥꯁ ꯇꯥꯔꯦ꯫ ꯑꯣ, ꯆꯥꯛ ꯈꯤꯇꯪ ꯍꯥꯞꯄꯛꯀꯦ꯫ ꯑꯩꯁꯤꯔꯣ? ꯌꯥꯔꯦ꯫ ꯈꯤꯇꯪ ꯍꯥꯞꯄꯛꯑꯣ꯫ ꯈꯤꯇꯪ ꯍꯥꯞꯄꯣ, ꯈꯤꯇꯪ ꯑꯁꯥꯕꯗꯣ, ꯈꯤꯇꯪ ꯍꯥꯞꯄꯣ, ꯑꯁꯥꯕꯗꯣ꯫ ꯀꯨꯀꯔꯗ ꯑꯁꯥꯕꯗꯣ ꯑꯣꯏꯅ ꯄꯤꯌꯨ꯫ ꯏꯔꯣꯝꯕꯁꯨ ꯈꯔ ꯍꯥꯞꯄꯤꯔꯛꯑꯣ, ꯆꯪꯉꯦ꯫ ꯑꯍꯜ ꯑꯣꯏꯔꯁꯨ ꯆꯥꯛꯄꯨ ꯆꯥ ꯆꯪꯉꯕ ꯑꯗꯨꯝ ꯁꯤꯔꯣꯏꯗꯕꯅꯤ꯫ ꯂꯥꯏꯅꯥ ꯇꯤꯟꯅꯥ ꯆꯪꯉꯔꯣꯏ꯫ ꯑꯩꯈꯣꯏ ꯃꯃꯥꯒꯤ ꯈꯨꯠ ꯆꯥꯔꯗꯤ꯫ ꯅꯣꯏ ꯃꯃꯥ ꯑꯦꯄ꯭ꯔꯤꯁꯤꯌꯦꯠ ꯇꯧ ꯃꯥꯜꯂꯤꯗ꯫ ꯇꯧꯗ꯭ꯔꯗꯤ꯫ ꯑꯩꯈꯣꯏ ꯂꯨꯁꯤꯐꯤꯌꯥ ꯌꯨꯝꯗ ꯃꯤ ꯂꯥꯛꯄꯁꯦ ꯑꯩꯈꯣꯏ ꯀꯥ ꯄꯥꯛ ꯎꯅꯗꯦ꯫ ꯌꯥꯝ ꯁ꯭ꯄꯦꯁꯦꯜ ꯒꯦꯁ ꯑꯣꯏꯅ ꯀꯧꯋꯦ꯫ ꯑꯣꯖꯥ ꯍꯣꯏ ꯇꯉꯥꯏ ꯑꯩꯈꯣꯏ ꯂꯩꯗꯅ, ꯃꯃꯥꯡꯒꯤ ꯐꯣꯔꯦꯟꯒꯤ ꯏꯟꯇꯔꯅꯦꯁꯅꯦꯜ ꯃꯦꯗꯤꯌꯥꯒꯨꯝꯕ, ꯌꯦꯁ, ꯌꯦꯁ꯫ ꯑꯗꯒꯤ ꯃꯣꯏ ꯐꯣꯔꯦꯟꯒꯤ ꯃꯤꯅꯤꯁꯇꯔꯒꯨꯝꯕ, ꯑꯇꯣꯞꯄ ꯀꯟꯇ꯭ꯔꯤꯒꯤ ꯂꯥꯛꯄꯒꯨꯝꯕ ꯇꯨꯃꯤꯟꯅꯒ ꯂꯥꯛꯑꯦ, ꯃꯣꯏꯁꯦ ꯐꯣꯡꯗꯕꯤꯗ꯫ ꯁꯨꯃꯥꯏꯅ ꯆꯥꯛ ꯆꯥꯏꯌꯦ, ꯃꯤꯇꯩꯒꯤ ꯆꯥꯛ ꯌꯦꯟꯁꯥꯡꯁꯦ꯫ ꯁꯥꯎꯠ ꯀꯣꯔꯤꯌꯥꯒꯤ ꯃꯤꯅꯤꯁꯇꯔꯒꯁꯦ, ꯁꯤꯡꯒꯥꯄꯨꯔ ꯂꯣꯏꯅ ꯍꯥꯎꯋꯦ ꯍꯥꯏ ꯃꯣꯏꯁꯦ꯫ ꯑꯩꯈꯣꯏ ꯆꯥꯛꯍꯥꯎ ꯈꯤꯔꯒꯁꯦ ꯆꯞ ꯃꯥꯟꯅꯩ ꯍꯥꯏ ꯃꯣꯏꯒꯤ꯫ ꯁꯤ ꯃꯌꯥꯝꯁꯦ, ꯕ꯭ꯔꯥꯖꯤꯜꯒꯤ ꯄ꯭ꯔꯁꯤꯗꯦꯟ, ꯖꯔꯃꯅꯤꯒꯤ ꯆꯥꯟꯁꯦꯂꯔ, ꯆꯥꯟꯁꯦꯂꯔ, ꯑꯗꯒꯤ ꯀꯤꯡ ꯖꯣꯔꯖ, ꯀꯤꯡ ꯆꯥꯔꯜꯁ, ꯀꯤꯡ ꯆꯥꯔꯜꯁ꯫ ꯂꯣꯏ ꯂꯩꯔꯦ꯫ ꯃꯥꯗꯤ ꯂꯥꯏꯕꯛ ꯐꯔꯦ, ꯃꯥꯗꯤ ꯃꯌꯥꯝꯁꯦ ꯂꯣꯏ ꯊꯦꯡꯅꯔꯦ꯫ ꯈꯤꯇꯪ ꯍꯥꯞꯄꯛꯀꯦ꯫ ꯄꯥꯕꯨꯡꯒꯤ ꯆꯥꯛꯀꯤ ꯈꯤꯇꯪ ꯍꯥꯞꯄꯛꯀꯦ꯫ ꯌꯥꯔꯦ꯫ ꯉꯥꯏꯁꯝ, ꯉꯥꯏꯁꯝ, ꯇꯞꯅ ꯑꯝꯇ ꯌꯩꯌꯣ ꯑꯃꯨꯛ꯫ ꯔꯦꯁꯤꯄꯤꯅ ꯄꯤꯛꯏꯉꯩꯒꯤ ꯃꯥꯜꯂꯦ ꯁꯦ ꯀꯣ꯫ ꯑꯣ, ꯁꯦ ꯑꯉꯥꯡ ꯑꯣꯏꯔꯤꯉꯩꯗ ꯆꯍꯤ 5-6 ꯐꯥꯔꯛꯄ ꯑꯗꯥꯏꯗ꯫ ꯃꯥꯒꯤ ꯕꯣꯟ ꯀꯩꯅꯣꯝꯃ ꯌꯥꯎꯔꯝꯃꯣꯏꯀꯣ꯫ ꯄꯣꯛꯂꯛꯄꯗꯒꯤ ꯌꯥꯎꯕ ꯍꯥꯏꯇꯥꯔꯦꯀꯣ꯫ ꯃꯥꯅꯦ꯫ ꯒꯨꯗ꯫ ꯐꯩ, ꯐꯩ꯫ ꯑꯩꯅ ꯃꯥꯅ ꯆꯦ ꯑꯃ ꯄꯥꯏꯔꯒ ꯁ꯭ꯇꯦꯖꯇ ꯆꯦꯟꯕꯗꯣ, ꯑꯩ ꯃꯤꯠꯇꯩ ꯄꯤ ꯇꯥꯔꯤ ꯈꯪꯍꯧꯗꯦ ꯀꯣ꯫ ꯑꯁ, ꯑꯩꯁꯨ ꯀꯞꯄꯤꯅꯤ ꯑꯥꯗ꯫ ꯀꯩꯅꯣ, ꯑꯗ ꯃꯥꯗꯤ ꯁ꯭ꯇꯦꯖꯇ ꯀꯥꯈꯠꯈ꯭ꯔꯒꯅꯦ, ꯑꯩꯈꯣꯏꯗꯤ ꯄꯨꯂꯤꯁꯅ ꯐꯥꯒꯠꯈ꯭ꯔꯕ, ꯐꯣꯟꯁꯨ ꯑꯃꯈꯛꯇ ꯄꯥꯏꯕ꯫ ꯃꯥꯁꯨ ꯐꯣꯟ ꯄꯥꯏꯗꯕ꯫ ꯐꯥꯕꯗꯤ ꯁ꯭ꯇꯦꯖꯇ ꯏꯟꯊꯣꯛꯄꯗꯣ꯫ ꯁ꯭ꯇꯦꯖꯇꯒꯤ ꯄꯨꯊꯣꯛꯑ ꯆꯠꯈꯤꯗꯣ ꯄꯨꯂꯤꯁꯉꯩꯁꯤꯅ꯫ ꯑꯗꯩ ꯑꯩ ꯇꯧꯐꯝ ꯈꯪꯗ꯭ꯔꯦ, ꯑꯩꯁꯦ ꯀꯞꯄꯦ ꯃꯄꯥꯁꯤꯗ꯫ ꯑꯗꯨꯗꯨꯒ ꯃꯣꯏ ꯃꯦꯗꯤꯌꯥ, ꯏꯟꯇꯔꯅꯦꯁꯅꯦꯜ ꯃꯣꯏ ꯃꯦꯗꯤꯌꯥ ꯃꯌꯥꯝ ꯂꯩꯗꯅ꯫ ꯃꯥꯏ ꯃꯇꯨꯡ ꯏꯟꯅꯕ ꯃꯌꯥꯝꯗꯣ꯫ ꯃꯥꯏ ꯃꯇꯨꯡ ꯏꯟꯅꯕ ꯔꯦꯁꯤꯄꯤꯌꯥ ꯁꯨꯃꯥꯏꯅ ꯑꯦꯔꯦꯁ ꯇꯧꯈ꯭ꯔꯦ꯫ ꯑꯗ ꯍꯦꯜꯞ ꯇꯧꯕꯤꯌꯣ, ꯀꯃꯥꯏꯅ ꯇꯧꯕ ꯌꯥꯒꯗꯒꯦꯅ ꯍꯥꯏꯔꯦ ꯃꯣꯏ ꯃꯦꯗꯤꯌꯥ꯫ ꯗꯤꯇꯦꯟ ꯇꯧꯕ, ꯑꯦꯔꯦꯁ ꯇꯧꯕ ꯍꯥꯏꯕ꯫ ꯃꯦꯗꯤꯌꯥꯗ ꯏꯔꯛꯄꯗꯒꯤꯗꯤ UNꯒꯤ ꯑꯣꯐꯤꯁꯇꯒꯤ ꯑꯩ ꯐꯣꯟ ꯇꯧꯔꯛꯑꯦ ꯑꯩꯉꯣꯟꯗ꯫ ꯑꯩ ꯑꯗꯨꯗꯩ ꯐꯣꯟ ꯇꯧꯔꯒ ꯑꯩꯁꯦ UN ꯃꯣꯏ ꯑꯣꯐꯤꯁꯇ ꯂꯥꯛꯑꯣꯅ ꯀꯧꯔꯦ꯫ ꯔꯦꯁꯤꯄꯤꯌꯥꯗ ꯐꯥꯖꯤꯟ ꯂꯩꯔꯝꯃꯦ꯫ ꯗꯤꯇꯦꯟ ꯇꯧ ꯂꯩꯔꯝꯕ ꯗꯤꯇꯦꯟ ꯍꯥꯏꯇꯥꯔꯦ꯫ ꯇꯧꯔꯝꯃꯒ꯫ ꯃꯣꯏ ꯍꯥꯏꯌꯦ, ꯁꯨꯝ ꯉꯥꯏꯍꯥꯛꯀꯤ ꯃꯣꯏꯁꯨ ꯁꯣꯗꯣ ꯇꯧꯗꯕꯒꯤ, ꯌꯥꯗꯕꯒꯤ ꯇꯧꯔꯤꯅꯦ꯫ ꯑꯗꯣ ꯌꯥꯝ ꯑꯦꯄ꯭ꯔꯤꯁꯤꯌꯦꯠ ꯇꯧꯋꯦ ꯃꯣꯏꯅꯁꯨ, ꯍꯥꯏꯗꯤ ꯒ꯭ꯂꯣꯕꯦꯂꯤ꯫ ꯄꯨꯡꯁꯦ ꯑꯩꯁꯦ ꯀꯔꯣꯝ ꯀꯥꯗ ꯄꯨꯁꯜꯂꯕꯅꯣꯁꯦ ꯈꯪꯗ꯭ꯔꯕ꯫ ꯎꯍꯧꯗ꯭ꯔꯕ꯫ ꯑꯁꯨ ꯇꯥꯏꯃꯤꯡ ꯅꯪ ꯇꯦꯟꯁꯟ ꯂꯩꯔꯝꯒꯅꯤ ꯐꯖꯅ꯫ ꯇꯦꯟꯁꯟ ꯂꯩꯔꯦ꯫ ꯈꯥ ꯋꯥꯡ ꯆꯦꯜꯕ꯫ ꯀꯩꯅꯣ? ꯆꯦꯜꯂꯕ꯫ ꯍꯣꯜ ꯃꯅꯨꯡ ꯑꯆꯧ ꯑꯩꯉꯣꯟꯗ ꯑꯣꯏꯅ ꯇꯧꯔꯦ, ꯌꯨꯝꯗ ꯃꯅꯤꯄꯨꯔ ꯂꯩꯉꯩꯗ꯫ ꯅꯪ ꯏꯆꯥꯅꯨꯄꯤꯗꯣ ꯁꯨꯃꯥꯏꯅ ꯑꯩꯈꯣꯏ ꯁꯤꯗ ꯔꯨꯝ ꯅꯝꯕꯔꯁꯤꯗ ꯂꯩꯔꯦ, ꯃꯃꯥꯗꯣ ꯊꯥꯔꯛꯑꯣꯅ꯫ ꯑꯗꯩ ꯃꯥ ꯄꯥꯈꯠꯄ ꯈꯔ ꯐꯈ꯭ꯔꯦ꯫ ꯄꯥꯎꯗꯤ ꯃꯣꯏ ꯆꯠꯃꯤꯟꯅꯔꯒ ꯄꯥꯎ ꯐꯥꯎꯅꯗꯗꯅ ꯑꯩꯉꯣꯟꯗ ꯑꯣꯏꯅ ꯃꯅꯤꯄꯨꯔ ꯂꯩꯕ ꯑꯩꯉꯣꯟꯗ ꯇꯧꯔꯕ ꯗꯨꯕꯥꯏꯗꯒꯤ꯫ ꯃꯥꯅ ꯐꯥꯖꯤꯟꯈ꯭ꯔꯕꯅꯤꯅ꯫ ꯑꯗꯩ ꯃꯣꯏꯁꯨ ꯌꯥꯝ ꯑꯦꯄ꯭ꯔꯤꯁꯤꯌꯦꯠ ꯇꯧꯋꯦ꯫ ꯑꯗꯨꯕꯨ UAEꯗꯗꯤ ꯄ꯭ꯔꯣꯇꯦꯁ ꯇꯧꯕ ꯌꯥꯗꯦ, ꯗꯨꯕꯥꯏꯗꯗꯤ꯫ ꯃꯣꯏꯒꯤ ꯃꯨꯁꯂꯤꯝꯒꯤ ꯁꯥꯔꯤꯌꯥ ꯂꯣ ꯆꯠꯅꯕꯅꯤꯅ ꯄ꯭ꯔꯣꯇꯦꯁ ꯁꯨꯡꯌꯥ ꯌꯥꯗꯦꯕ꯫ ꯅꯨꯄꯤꯅꯒ ꯃꯄꯥꯟ ꯊꯣꯛꯄ ꯈꯣꯠꯄ ꯂꯥꯎꯕꯁꯦ꯫ ꯌꯥꯗꯦꯕ꯫ ꯑꯗꯨꯅ ꯃꯇꯨꯡꯗ ꯇꯧꯕꯤꯅꯨ ꯈꯣꯠꯄꯤꯅꯨ ꯍꯥꯏꯔꯦ, ꯐꯖꯅ ꯃꯅꯨꯡꯗ ꯑꯟꯗꯔꯁ꯭ꯇꯦꯟꯗꯤꯡ ꯂꯩꯅꯔꯒ ꯑꯣꯀꯦ, ꯑꯣꯀꯦ, ꯑꯣꯀꯦ꯫ ꯂꯣꯏꯁꯟꯅꯔꯦ꯫ ꯑꯗꯣ ꯃꯣꯏꯅ ꯁꯤꯒꯤ ꯀ꯭ꯂꯥꯏꯃꯦꯠ ꯆꯦꯟꯖꯀꯤ ꯀꯣꯁꯁꯤ ꯋꯥꯔꯜꯗ ꯊꯥꯡꯒꯠꯄꯤꯔꯝꯕꯒꯤ ꯑꯁ ꯄ꯭ꯔꯥꯏꯝ ꯃꯤꯅꯤꯁꯇꯔ, ꯄ꯭ꯔꯁꯤꯗꯦꯟ ꯃꯌꯥꯝ ꯆꯤꯊꯤ ꯏꯔꯛꯇꯅ ꯑꯦꯄ꯭ꯔꯤꯁꯤꯌꯦꯠ ꯌꯥꯝ ꯇꯧꯕꯤꯔꯦ꯫ ꯃꯣꯏꯅ ꯐꯨꯜ ꯁꯞꯄꯣꯔꯠꯅꯤ ꯂꯤꯁꯤꯄ꯭ꯔꯤꯌꯥꯗ ꯀꯥꯏꯅ꯫ ꯁꯨꯃꯥꯏꯅ ꯑꯗꯣ ꯌꯥꯝꯅ ꯑꯗꯨꯒꯤ ꯏꯝꯄꯦꯛ ꯑꯃ ꯑꯆꯧꯕ ꯂꯩꯒꯦ ꯍꯥꯏꯇꯥꯔꯦ꯫ ꯂꯣꯏꯁꯤꯜꯂꯕ ꯄ꯭ꯔꯣꯒ꯭ꯔꯥꯝꯗꯨ ꯅꯤꯅꯤ ꯁꯥꯡꯗꯣꯛꯑꯒ, ꯃꯥꯂꯦꯝꯒꯤ ꯑꯣꯏꯅ ꯐꯣꯁꯤꯜ ꯐꯨꯑꯦꯜ ꯁꯤꯖꯤꯟꯅꯕꯁꯤ 2060ꯗ ꯑꯣꯏꯅ ꯂꯦꯞꯄꯅ ꯌꯥꯅꯈꯤꯑꯕ꯫ ꯌꯥꯅꯔꯝꯗꯅ ꯌꯦꯠꯅ ꯂꯩꯔꯦꯕ꯫ ꯌꯦꯠꯅꯕꯗꯨꯗꯤ ꯁꯥꯎꯔꯛꯄꯅꯦꯕ ꯃꯥꯅ ꯇꯧꯔꯤꯗꯣ꯫ ꯑꯗꯨꯒ 2060ꯗ, ꯑꯗꯨꯒ ꯔꯤꯅ꯭ꯌꯨꯑꯦꯕꯜ ꯏꯅꯔꯖꯤ ꯍꯥꯏꯇꯥꯔꯦ, ꯅꯨꯡꯁꯥ ꯃꯉꯥꯜꯗꯒꯤ ꯃꯩ ꯂꯧꯕ, ꯏꯁꯤꯡꯗꯒꯤ ꯂꯧꯕ, ꯅꯨꯡꯁꯤꯠꯇꯒꯤ ꯂꯧꯕꯁꯤꯅ 2030ꯐꯥꯎꯗ ꯗꯕꯜ ꯑꯣꯏꯍꯟꯕ, ꯍꯧꯖꯤꯛ ꯂꯩꯔꯤꯕ ꯆꯥꯡꯁꯤꯗꯒꯤ꯫ ꯏꯟꯗꯤꯌꯥꯒꯤ ꯂꯩꯔꯤꯕ ꯀꯦꯄꯥꯁꯤꯇꯤ ꯗꯕꯜ ꯑꯣꯏꯍꯟꯕ, USꯀꯤ ꯀꯦꯄꯥꯁꯤꯇꯤ, ꯑꯗꯨꯏꯗꯤ ꯃꯩꯈꯨ ꯁꯤꯖꯤꯟꯅꯕꯒꯤ ꯆꯥꯡꯁꯦ ꯍꯟꯊꯔꯛꯀꯅꯤꯗꯅ꯫ ꯍꯟꯊꯔꯛꯀꯅꯤ꯫ ꯑꯗꯣ 2060ꯗꯅ ꯄꯨꯡꯂꯦꯞ ꯂꯦꯞꯄ ꯃꯥꯂꯦꯝꯒꯤ ꯑꯣꯏꯅ ꯁꯥꯏꯟ ꯇꯧꯅꯈ꯭ꯔꯤꯁꯦ꯫ 2000 60ꯗ꯫ 60ꯗ꯫ ꯑꯗꯨꯅ ꯊꯥꯏꯅ ꯑꯩꯈꯣꯏꯒꯤ ꯀ꯭ꯂꯣꯔꯣꯐ꯭ꯂꯣꯔꯣꯀꯥꯔꯕꯣꯟ ꯀꯥꯏꯅ, CFC ꯀꯥꯏꯅ ꯐ꯭ꯔꯤꯖꯇꯒ ꯁꯤꯖꯤꯟꯅꯕ, ꯄꯔꯐ꯭ꯌꯨꯝꯗꯒ ꯁꯤꯖꯤꯟꯅꯕ ꯂꯦꯞꯈꯤꯗꯅ, ꯑꯣꯖꯣꯟ ꯂꯦꯌꯔ ꯄꯥꯊꯔꯛꯑꯦꯒ ꯇꯧꯗꯅ, ꯑꯗꯨꯃꯥꯏꯅ ꯃꯇꯝꯒꯤ ꯃꯇꯨꯡ ꯏꯟꯅ ꯁꯤꯁꯨ 2060ꯗꯗꯤ ꯑꯌꯥꯝꯕ ꯑꯩꯈꯣꯏꯁꯦ ꯐꯣꯁꯤꯜ ꯐꯨꯑꯦꯜ ꯈꯣꯅꯤꯒꯤ ꯃꯇꯦꯡ 2060ꯗ ꯅꯣꯏ ꯑꯃꯨꯛ ꯂꯩꯍꯧꯔꯣ, ꯑꯩꯈꯣꯏ ꯑꯃꯨꯛ ꯀꯥꯔꯒꯦ꯫ ꯃꯊꯛꯇꯒꯤ꯫ ꯃꯊꯛꯇꯒꯤ ꯌꯦꯡꯉꯛꯑꯒꯦ꯫ ꯍꯣꯏ, ꯇꯨꯡꯒꯤ ꯃꯤꯔꯣꯟꯒꯤꯗꯃꯛꯇ ꯉꯥꯛꯇꯅꯤ ꯇꯧꯅꯔꯤ ꯃꯌꯥꯝꯁꯦ꯫ ꯃꯥꯅꯦ꯫ ꯍꯣꯏ꯫ ꯃꯥꯅꯦ꯫ ꯇꯥꯁꯤꯟ ꯑꯋꯥꯠꯄ ꯍꯥꯏꯕꯤꯔꯛꯑꯣ, ꯑꯣꯖꯥ꯫ ꯅꯪꯒꯤ ꯆꯥꯔꯣ, ꯇꯛꯈꯥꯏꯔꯣ꯫ ꯁꯣꯐꯤꯌꯥ, ꯍꯥꯎꯕ꯭ꯔꯥ? ꯍꯥꯎꯋꯦ꯫ ꯍꯥꯎꯋꯦ꯫ ꯐꯔꯦ, ꯐꯔꯦ꯫ ꯌꯥꯝ ꯍꯥꯎꯋꯦ꯫ ꯄꯨꯄꯨ ꯂꯥꯛꯄꯁꯦ ꯀꯩ ꯐꯥꯎꯒꯦ? ꯌꯥꯝ ꯅꯨꯡꯉꯥꯏ, ꯌꯥꯝ ꯍꯥꯎꯋꯦ ꯍꯥꯏꯇꯥꯔꯦ꯫ ꯑꯩꯈꯣꯏꯒꯤ ꯁꯨꯝ ꯌꯨꯝꯗꯒ ꯂꯥꯛꯄꯤꯕꯁꯦ꯫ ꯊꯦꯡꯅꯕꯗꯨꯅꯦ ꯌꯥꯝ ꯉꯛꯏꯁꯦ꯫ ꯉꯛꯏꯁꯦ꯫ ꯅꯣꯏ ꯌꯨꯝꯗꯁꯨ ꯂꯥꯛꯄꯤꯔꯝꯃꯤꯀꯣ, ꯄꯨꯄꯨ ꯁꯔꯠꯁꯦ? ꯌꯨꯝꯗꯁꯨ ꯂꯥꯛꯑꯝꯃꯤ꯫ ꯄꯨꯄꯨꯁꯨ ꯅꯪꯒꯤ ꯋꯦꯜ ꯋꯤꯖꯔ ꯑꯃꯅꯤ, ꯁꯞꯄꯣꯔꯇꯔ ꯍꯥꯏꯇꯥꯔꯦ꯫ ꯑꯅꯥꯕꯒꯤ ꯑꯌꯦꯛꯄꯒꯤ ꯍꯦꯛꯇ ꯑꯩꯁꯨ ꯇꯧꯖꯔ ꯑꯗꯨꯝ꯫ ꯑꯉꯝꯕ ꯖꯒꯥꯗ꯫ ꯑꯩ ꯉꯝꯖꯕ ꯖꯒꯥꯗ ꯑꯩ ꯑꯗꯩ ꯇꯧꯏꯀꯣ꯫ ꯄꯨꯄꯨ, ꯑꯩꯈꯣꯏ ꯑꯩꯈꯣꯏ ꯄꯨꯄꯨ ꯁꯔꯠ, ꯑꯣꯖꯥ ꯁꯔꯠꯁꯤꯅꯁꯨ ꯃꯅꯤꯄꯨꯔꯒꯤ ꯑꯩꯈꯣꯏꯒꯤ ꯍꯟꯗꯛꯀꯤꯁꯤꯗꯅꯦ, ꯑꯅꯥ ꯑꯌꯦꯛ ꯃꯌꯥꯝ ꯑꯃ ꯀꯥꯔꯗ ꯁꯥꯕꯤꯗꯅ, ꯃꯄꯥꯟ ꯂꯝꯗ ꯂꯥꯌꯦꯡꯕ ꯂꯥꯈ 5 5 ꯐ꯭ꯔꯤꯗꯅꯤ꯫ ꯄꯩꯁꯥ ꯑꯣꯏꯅ ꯄꯥꯡꯗ꯭ꯔꯒꯁꯨ, ꯁꯤ ꯍꯦꯟꯅ ꯀꯩ, ꯑꯍꯦꯟꯕ ꯀꯩꯅꯣ ꯍꯥꯏꯗꯣꯏꯁꯤꯕꯨ, ꯅꯠꯇ꯭ꯔꯣ ꯑꯣꯖꯥ? ꯀꯥꯔꯗꯇꯨꯗ ꯅꯠꯇꯦ ꯄꯤꯔꯤꯗꯣ, ꯗꯥꯛꯇꯔꯁꯨ꯫ ꯗꯥꯛꯇꯔꯁꯨ ꯀꯟꯇꯦꯛ ꯇꯧꯔꯤ꯫ ꯗꯥꯛꯇꯔꯁꯨ꯫ ꯍꯧꯖꯤꯛꯁꯨ ꯑꯩꯈꯣꯏꯒꯤ ꯃꯥꯃꯣ ꯂꯩꯀꯣ, ꯃꯥꯃꯣ ꯒꯣꯕꯤꯟ, ꯃꯥꯏꯁꯨ ꯈ꯭ꯋꯥꯡ ꯌꯥꯗꯦꯅ ꯍꯧꯖꯤꯛ ꯄꯨꯄꯨꯒ ꯋꯥꯔꯤ ꯁꯥꯟꯅꯔꯝꯃꯤ꯫ ꯃꯥꯏꯁꯨ ꯈ꯭ꯋꯥꯡꯁꯦ ꯁ꯭ꯄꯥꯏꯅꯦꯜ ꯀꯣꯔꯗ ꯌꯥꯗꯕ ꯑꯗꯨ꯫ ꯑꯩꯅ ꯐꯍꯜꯂꯒꯦꯅ ꯍꯧꯖꯤꯛꯇ ꯃꯥ ꯇꯧꯔꯣ꯫ ꯑꯩ ꯇ꯭ꯔꯤꯠꯃꯦꯟ ꯇꯧꯕꯒꯤ ꯏꯟꯖꯥꯡ ꯇꯥꯕꯤꯔꯣꯅꯦ꯫ ꯑꯗꯨꯅ ꯍꯌꯦꯡꯗꯤ ꯐꯔꯗꯣꯏꯅꯤ꯫ ꯑꯗꯒꯤ ꯅꯅꯥꯎꯄꯥꯗꯣ ꯀꯃꯥꯏꯅ ꯇꯧꯕ? ꯅꯪ ꯑꯝꯇ ꯍꯥꯏꯔꯛꯎꯅꯦ, ꯅꯅꯥꯎꯄꯥꯗꯣ ꯑꯩꯅ ꯀꯩ ꯇꯧꯈꯤꯒꯦ ꯑꯝꯇ ꯍꯥꯏꯔꯛꯑꯣ꯫ ꯃꯣꯏ ꯃꯅꯥꯎꯄꯥꯗꯣ ꯑꯗꯨꯗꯤ ꯅꯠꯇ꯭ꯔꯣ ꯑꯦꯗꯃꯤꯠ ꯇꯧꯈꯤꯕꯗꯣ? ꯑꯦꯝꯁꯇ ꯇꯧꯕꯗꯣ꯫ ꯑꯣꯖꯥ ꯁꯔꯠ ꯃꯃꯤꯡ ꯆꯠ ꯂꯩꯔꯦ ꯃꯌꯥꯝꯅ꯫ ꯀꯔꯤ? ꯑꯩꯈꯣꯏꯒꯤ ꯃꯤꯌꯥꯝꯒꯤ ꯀꯠꯊꯣꯛꯑꯕ꯫ ꯗꯥꯛꯇꯔꯗ ꯍꯥꯎ꯫ ꯆꯥꯗꯣꯡ꯫ ꯑꯣꯖꯥꯅ ꯂꯣꯏ ꯃꯔꯤꯁꯦ ꯁꯝꯕꯅꯤꯅ ꯍꯥꯏꯇꯥꯔꯦ꯫ ꯁ꯭ꯋꯥꯏꯗ ꯐꯠ ꯎꯔꯝꯃꯤ ꯊꯥꯡꯃꯩꯕꯟꯗ, ꯆꯥꯗꯣꯡꯗ ꯑꯃꯨꯛ ꯎꯅꯤ꯫ ꯁ꯭ꯋꯥꯏꯗ ꯑꯃꯨꯛ ꯎꯈ꯭ꯔꯨꯜꯗ ꯑꯃꯨꯛ ꯎꯅꯤ꯫ ꯃꯌꯥꯝꯅ ꯄꯨꯔꯥ ꯂꯥꯏꯒꯤ ꯃꯆꯥ ꯀꯥꯏꯗꯣ꯫ ꯐꯠ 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 ꯃꯌꯥꯝꯒꯤ ꯁꯦꯕꯥꯗ꯫ ꯃꯤꯌꯥꯝꯅꯅꯦ, ꯑꯩꯉꯣꯟꯗ ꯅꯨꯃꯤꯠ ꯅꯤꯅꯤ ꯀꯥꯡꯗꯅ ꯂꯥꯛꯑ ꯂꯥꯛꯑꯒ ꯑꯩꯉꯣꯟꯗ ꯄ꯭ꯔꯖꯦꯟ ꯇꯧꯔꯕ, ꯍꯥꯏꯗꯤ ꯑꯔꯩ ꯑꯔꯩꯕ ꯃꯣꯏꯅ ꯑꯥꯗ ꯐꯪꯕ, ꯆꯤꯡꯗ ꯐꯪꯕꯁꯤꯡꯗꯣ, ꯏꯔꯥꯡ ꯂꯩꯕꯗꯒꯤ ꯑꯩꯈꯣꯏꯗꯤ ꯆꯤꯡꯗ ꯆꯠꯄꯁꯨ ꯐꯪꯗ꯭ꯔꯦ꯫ ꯑꯗꯣ ꯑꯩꯗꯤ ꯆꯤꯡꯗ ꯁꯨꯝ ꯂꯩꯕꯅꯤꯅ ꯇꯝꯄꯥꯛꯀꯤ ꯏꯟꯖꯥꯡ ꯅꯥꯄꯤ ꯆꯥꯗꯦ ꯍꯥꯏꯕ꯫ ꯊꯑꯣꯏꯅ ꯄꯨꯔꯛꯏꯅꯤ꯫ ꯇꯔꯟ ꯅꯥꯏ ꯅꯥꯏꯅ ꯁꯦꯅꯥꯄꯇꯤꯗꯒꯤ ꯄꯨꯔꯛꯀꯅꯤ꯫ ꯃꯥꯎꯗꯒꯤ ꯃꯣꯏꯁꯨ ꯁꯥꯕꯤꯕ꯭ꯔꯕ ꯑꯁꯦꯡꯀꯥꯁꯦ? ꯂꯣꯏꯅꯃꯛ ꯑꯩꯅ ꯆꯠꯂꯦ꯫ ꯍꯣꯏ꯫ ꯂꯣꯏꯅꯃꯛ ꯆꯠꯂꯦ ꯑꯩꯅ꯫ ꯀꯦꯝ ꯇꯧ ꯇꯧꯗꯅ ꯖꯒꯥ ꯖꯒꯥ꯫ ꯑꯗꯨꯁꯨ ꯂꯦꯝꯅ ꯉꯥꯛꯇꯅꯦ ꯑꯩꯗꯤ꯫ ꯑꯗꯩ ꯈꯣꯔꯁꯥ ꯄꯣꯠꯁꯥꯁꯨ ꯑꯣꯖꯥꯅ ꯑꯗꯨꯝ ꯇꯧꯕ꯭ꯔꯥ? ꯑꯗꯩ ꯁꯤꯟꯕ ꯈꯣꯠꯄ ꯈꯣꯔꯁꯥ ꯄꯣꯠꯁꯥ ꯑꯉꯥꯡ ꯃꯌꯥꯝꯗꯣ? ꯀꯩꯅꯣ ꯇꯧꯋꯦ꯫ ꯒꯣꯔꯃꯦꯟꯒꯤ ꯈꯔ ꯑꯉꯥꯡ ꯃꯐꯝꯗꯨꯗ ꯂꯩꯐꯝꯗꯣ, ꯂꯩꯐꯝ ꯃꯣꯏꯅ ꯃꯣꯏ ꯃꯣꯏꯒꯤ ꯖꯒꯥ ꯖꯒꯥꯗꯨꯒꯤ ꯒꯦꯁ ꯍꯥꯎꯁ ꯂꯩꯀꯣ꯫ ꯑꯗꯒꯤ ꯃꯣꯏ ꯆꯔꯆ ꯂꯩ, ꯆꯔꯆꯀꯤ ꯒꯦꯁ ꯍꯥꯎꯁ ꯂꯩ, ꯅꯤꯡꯊꯧꯒꯤ ꯃꯌꯨꯝ ꯂꯩꯀꯣ꯫ ꯑꯗꯨꯗ ꯆꯥꯕ ꯊꯛꯄ ꯃꯣꯏꯅ ꯂꯣꯏꯅ ꯑꯦꯔꯦꯟꯖ ꯇꯧꯋꯤ꯫ ꯑꯗꯨꯒ ꯄꯩꯁꯥꯗꯤ ꯑꯩꯅ ꯂꯧꯗꯦꯕ ꯃꯣꯏꯗꯒꯤ꯫ ꯍꯥꯏꯗꯤ ꯑꯉꯥꯡꯁꯤꯡ ꯆꯠꯂꯤꯕ ꯃꯌꯥꯝꯗꯣ, ꯑꯩ ꯄꯣꯀꯦꯠꯇꯒꯤ ꯄꯤ꯫ ꯈꯣꯔꯁꯥ ꯄꯣꯠꯁꯥꯁꯦ꯫ ꯑꯗꯨꯃꯥꯏꯅ ꯇꯧꯔꯒ ꯁꯨꯝ ꯃꯤꯒꯤ ꯃꯇꯦꯡ ꯁꯨꯝ ꯄꯥꯡꯅꯤꯡꯕꯗꯣ ꯑꯩꯅ꯫ ꯑꯗꯨ ꯁꯨꯝ ꯀꯠꯊꯣꯛꯈꯤꯕꯅꯦ꯫ ꯌꯨꯝꯗꯗꯤ ꯍꯔꯥꯎꯗ꯭ꯔꯦ ꯑꯗꯣ꯫ ꯆꯠꯂ ꯆꯠꯂꯒ ꯌꯨꯝꯗ ꯁꯨꯝ, ꯀꯩꯅꯣ, ꯅꯣꯡꯃ ꯆꯠꯂ ꯆꯠꯂꯒ ꯄꯩꯁꯥ ꯁꯨꯝ ꯂꯣꯏꯁꯤꯜꯂꯒ ꯁꯨꯝ ꯍꯜꯂꯛꯄꯗꯣ꯫ ꯃꯥꯅꯦ꯫ ꯀꯦꯟꯖꯟ ꯌꯨꯝꯗ ꯆꯠꯂꯒ ꯅꯨꯄꯥꯅ ꯃꯄꯥꯟꯗꯒꯤ ꯊꯣꯛꯑꯒ ꯑꯣꯖꯥ ꯄꯩꯁꯥ ꯄꯨꯁꯜꯂꯒ ꯀꯩꯅꯣ, ꯆꯪꯉꯗꯤ ꯍꯔꯥꯎꯋꯤꯗꯅ꯫ ꯑꯩꯅ ꯄꯩꯁꯥꯁꯦ ꯌꯨꯝꯗꯒꯤ ꯄꯨꯊꯣꯛꯈꯤꯕꯗꯣ꯫ ꯗ ꯏꯟꯖꯥꯡ ꯈꯔ꯫ ꯁꯣꯟꯅ ꯍꯜꯂꯛꯇꯕꯗꯣ꯫ ꯑꯗꯨꯅ ꯑꯩꯉꯣꯟꯗ ꯍꯦꯛ ꯋꯥꯔꯧꯔꯦ꯫ ꯑꯩꯗꯤ ꯌꯥꯔꯦꯀꯣ꯫ ꯏꯟꯖꯥꯡ, ꯑꯣꯖꯥ, ꯏꯟꯖꯥꯡ ꯌꯥꯝ ꯍꯥꯎ꯫ ꯑꯩ ꯂꯧꯔꯣ꯫ ꯑꯗꯨ ꯃꯌꯥꯝ ꯚꯤꯗꯤꯑꯣ ꯁ꯭ꯋꯥꯏ ꯂꯣꯏꯁꯤꯜꯂꯒꯦ꯫ ꯌꯥꯝ ꯍꯥꯎꯔꯦ꯫ ꯑꯗꯨꯒ ꯍꯥꯏꯕꯤꯌꯨ꯫ ꯃꯌꯥꯝꯁꯨ ꯑꯩꯈꯣꯏꯒꯤ ꯗꯦꯜꯂꯤ ꯊꯣꯛꯂꯛꯀꯥꯟꯗ ꯂꯥꯛꯄ ꯗꯦꯜꯂꯤ ꯂꯥꯛꯄ ꯀꯥꯟꯗ꯫ ꯗꯦꯜꯂꯤꯗ ꯂꯥꯛꯑꯀꯥꯟꯗ ꯑꯩꯈꯣꯏꯗꯁꯨ ꯑꯗꯨꯝ ꯃꯌꯥꯝ ꯑꯩꯈꯣꯏ ꯌꯨꯝꯗ ꯆꯪꯕꯤꯔꯛꯑꯣ꯫ ꯑꯗꯨꯝ ꯑꯍꯥꯎꯕ ꯍꯥꯎꯇꯕ ꯆꯥꯕ ꯑꯃ ꯆꯥꯃꯤꯟꯅꯁꯤ ꯃꯌꯥꯝ꯫ Most welcome. ꯑꯩ ꯑꯩꯈꯣꯏ ꯂꯤꯁꯤꯄ꯭ꯔꯤꯌꯥꯅ ꯃꯁꯥꯅ ꯊꯣꯡꯗꯣꯏꯅꯦ꯫ ꯑꯗꯨꯅ ꯃꯥꯅ ꯍꯥꯎꯅꯤ ꯍꯥꯏꯔꯤꯁꯦ꯫ ꯅꯠꯇ꯭ꯔꯣ? ꯃꯥꯅꯤ, ꯃꯥꯅꯤ꯫ ꯃꯌꯥꯝꯁꯨ ꯂꯥꯛꯄꯤꯌꯣ, ꯑꯩꯈꯣꯏ ꯄꯨꯟꯅ ꯆꯥꯃꯤꯟꯅꯁꯤ ꯁꯨꯃꯥꯏꯅ ꯐꯝꯃꯒ꯫ ꯀꯣ? ꯑꯣꯀꯦ꯫ ꯑꯣꯀꯦ, ꯌꯥꯝ ꯍꯥꯎꯔꯦ꯫ ꯅꯨꯃꯤꯗꯥꯡ ꯇꯥꯏꯃꯤꯡꯗ꯫ ꯑꯩ ꯍꯧꯒꯠꯂꯦ꯫ ꯐꯔꯦ, ꯐꯔꯦ꯫